ꯁꯦꯟꯖꯝ ꯁꯥꯟꯇꯤꯅꯤ꯫ ꯑꯩꯈꯣꯏꯅ ꯉꯁꯤ ꯕ꯭ꯔꯣꯖꯦꯟꯒꯤꯗꯃꯛꯇ ꯚꯣꯠ ꯈꯣꯝꯖꯕꯁꯦ ꯀꯅꯥꯁꯨ ꯑꯩꯈꯣꯏ ꯃꯤꯅ ꯏꯟꯁꯤꯜꯂꯒ ꯈꯣꯝꯕ, ꯃꯤꯉꯣꯟꯗ ꯑꯃꯁꯨ ꯑꯩꯈꯣꯏ ꯅꯨꯄꯤ ꯃꯔꯨꯞꯀꯤ ꯑꯣꯏꯕꯗ ꯅꯪ ꯋꯥꯁꯛꯇꯕ ꯌꯥꯗꯦ ꯍꯥꯏꯕ ꯋꯥꯐꯝꯁꯨ ꯂꯩꯖꯈꯤꯗꯦ꯫ ꯑꯩꯈꯣꯏꯅ ꯃꯥꯒꯤꯅ ꯇꯧꯔꯛꯄ ꯊꯕꯛ ꯊꯧꯔꯝ ꯃꯌꯥꯝꯁꯤꯗ ꯊꯃꯣꯏ ꯁꯦꯡꯅ ꯂꯩꯖꯕꯒꯤ ꯏꯁꯥꯅ ꯏꯁꯥ ꯐꯥꯎꯕꯗ ꯚꯥꯏꯔꯁ ꯆꯠꯍꯜꯂꯤꯕ ꯀꯪꯒ꯭ꯔꯦꯁꯀꯤ ꯃꯤꯅ ꯁꯤꯒꯨꯝꯕ ꯀꯌꯥꯁꯦ ꯇꯣꯉꯥ ꯁꯟꯇꯣꯛꯄꯤꯒꯅꯨ꯫ ꯇꯣꯉꯥ ꯁꯟꯇꯣꯛꯄꯗ ꯀꯔꯤꯁꯨ ꯀꯥꯟꯅꯕ ꯂꯩꯔꯣꯏ꯫ ꯅꯌꯥ ꯀꯨꯝꯃꯒ ꯇꯣꯛꯀꯅꯤ꯫ ꯑꯗꯨꯅ ꯉꯁꯤ ꯑꯩꯈꯣꯏꯅ ꯍꯣꯠꯅꯖꯕꯗꯤ ꯏꯁꯥꯒꯤ ꯐꯤꯔꯦꯞ ꯂꯧꯖꯔꯒ ꯃꯉꯣꯟꯗ ꯚꯣꯠ ꯄꯤꯔꯅꯦꯅ ꯏꯁꯥꯒꯤ ꯊꯃꯣꯏ ꯁꯦꯡꯅ ꯋꯥꯁꯛꯆꯕꯅꯤ꯫ ꯃꯁꯤꯗꯩꯁꯤꯗ ꯀꯅꯥꯝꯇ ꯐꯠꯇꯕ ꯀꯩꯗꯧꯕ ꯃꯣꯏꯅ ꯐꯦꯁꯕꯨꯛꯇ ꯊꯥꯗꯣꯛꯏꯗꯣ ꯃꯌꯥ ꯀꯨꯝꯃ ꯀꯨꯝꯃꯒ ꯇꯣꯛꯀꯅꯤ꯫ ꯀꯪꯒ꯭ꯔꯦꯁꯀꯤ ꯃꯤꯅꯦ ꯍꯨꯟꯅꯒꯨꯝꯁꯤ, ꯀꯥꯟꯅꯗꯦ꯫ ꯁꯤꯒꯨꯝꯕ ꯋꯥꯁꯦ ꯑꯃꯨꯛ ꯍꯟꯅꯁꯨ ꯇꯥꯍꯜꯂꯛꯀꯅꯨ꯫ ꯍꯟꯗꯛꯅ ꯑꯍꯥꯟꯕꯅꯦ ꯍꯥꯏꯔꯒꯁꯨ ꯑꯀꯣꯟꯕꯗꯁꯨ ꯑꯩꯈꯣꯏ ꯁꯛꯀꯗꯕꯁꯨ ꯊꯃꯣꯏ ꯁꯦꯡꯅ ꯂꯩꯖꯔꯤ꯫ ꯏꯁꯥꯃꯛ ꯑꯩ ꯕ꯭ꯔꯣꯖꯦꯟꯒꯤꯗꯃꯛꯇꯅꯦꯅ ꯑꯩ ꯉꯁꯤ ꯊꯃꯣꯏ ꯁꯦꯡꯅ ꯃꯥꯒꯤꯗꯃꯛꯇꯅꯦꯅ ꯑꯩ ꯏꯁꯥꯅ ꯋꯥꯁꯛꯆꯕꯗ ꯀꯅꯥꯅꯁꯨ ꯑꯩꯉꯣꯟꯗ ꯊꯤꯡꯕ ꯉꯝꯃꯣꯏ꯫ ꯑꯩ ꯁꯦꯟꯖꯝ ꯃꯃꯨꯕꯤꯅꯤ꯫ ꯑꯗꯨꯅ ꯑꯩꯅ ꯕ꯭ꯔꯣꯖꯦꯟꯒꯤꯗꯃꯛꯇ ꯋꯥꯁꯛꯑꯦ꯫ ꯑꯗꯨ ꯃꯌꯥꯝꯅꯗꯤ ꯀꯪꯒ꯭ꯔꯦꯁ ꯄꯥꯔꯇꯤꯅ ꯃꯣꯏꯗꯤ ꯕ꯭ꯔꯣꯖꯦꯟꯒꯤ ꯃꯤ ꯋꯥꯁꯛꯑꯦ, ꯋꯥꯁꯛꯑꯦꯅ ꯃꯁꯤꯗꯩꯗ ꯌꯥ ꯂꯥꯎꯏ꯫ ꯃꯣꯏꯅ ꯑꯁꯤꯒꯨꯝꯕ ꯄ꯭ꯔꯆꯥꯔ ꯁꯟꯗꯣꯛꯀꯗꯧꯕ ꯁꯔꯨꯛꯄꯨꯗꯤ ꯃꯥꯏ ꯃꯥꯏ ꯃꯊꯧ ꯍꯣꯠꯅꯕꯅ ꯐꯠꯇ꯭ꯔꯥ? ꯑꯗꯨꯅ ꯑꯩꯈꯣꯏꯒꯤ ꯇꯁꯦꯡꯅ ꯀꯣꯔꯣꯅꯥ ꯃꯇꯝꯗ ꯆꯦꯡꯐꯨꯗ ꯀꯣꯛꯐꯥꯏ ꯀꯥꯔꯕ ꯆꯦꯡ ꯂꯩꯇꯗꯅ ꯃꯤꯔꯥꯡ ꯊꯨꯔꯕ ꯃꯇꯝꯗ ꯄꯥꯎꯅꯝ ꯕ꯭ꯔꯣꯖꯦꯟꯅ ꯍꯞꯇꯥꯒꯤ ꯊꯥ ꯈꯨꯗꯤꯡꯒꯤ ꯆꯦꯡꯁꯤ, ꯆꯦꯡ ꯁꯦꯔ 10 10 ꯌꯨꯝ ꯑꯃ, ꯃꯤ ꯑꯃꯗ ꯍꯦꯟꯖꯥꯡ ꯌꯦꯜꯂꯤꯕ, ꯊꯥꯎ ꯌꯦꯜꯂꯤꯕ, ꯏꯁꯤꯡ ꯌꯦꯜꯂꯤꯕꯁꯤ ꯀꯅꯥꯅ, ꯀꯔꯤ ꯑꯩꯈꯣꯏ ꯂꯪꯊꯕꯥꯜꯒꯤ ꯀꯅꯥ ꯃꯇꯦꯡ ꯇꯧꯏ? ꯄꯥꯎꯅꯝ ꯕ꯭ꯔꯣꯖꯦꯟꯅ ꯀꯩꯅꯣ ꯇꯧ ꯄꯤꯕꯅꯤ꯫ ꯑꯩꯈꯣꯏ ꯂꯪꯊꯕꯥꯜꯅ ꯉꯁꯤꯐꯥꯎꯗ ꯀꯩꯅꯣ ꯇꯧꯗ꯭ꯔꯤꯁꯤ, ꯉꯁꯤꯐꯥꯎꯗ ꯀꯩꯅꯣ, ꯂꯪꯊꯕꯥꯜꯗ ꯆꯦꯡ ꯌꯦꯜꯂꯤꯕ ꯑꯃ ꯇꯧꯔꯤꯕꯁꯤ ꯃꯣꯏꯅ ꯍꯥꯏꯔꯦ, ꯀꯪꯒ꯭ꯔꯦꯁ ꯄꯥꯔꯇꯤꯅ ꯕ꯭ꯔꯣꯖꯦꯟꯗꯤ ꯆꯦꯡ ꯍꯨꯔꯥꯜꯂ ꯌꯦꯟꯕꯅꯤ, ꯑꯁꯤꯒꯨꯝꯕ ꯄ꯭ꯔꯆꯥꯔꯁꯤ ꯌꯥꯝ ꯇꯧꯕꯤ꯫ ꯑꯗꯨꯅ ꯑꯩꯈꯣꯏꯅ ꯇꯁꯦꯡꯅ ꯑꯩꯈꯣꯏꯅ ꯋꯥꯁꯛꯆꯕꯗꯤ, ꯑꯩꯈꯣꯏꯅ ꯃꯣꯏ, ꯑꯩꯈꯣꯏꯅ ꯋꯥꯁꯛꯇ ꯌꯥꯗꯦ ꯍꯥꯏꯕ ꯀꯅꯥꯝ ꯌꯥꯗꯦ, ꯍꯥꯏꯗꯦ꯫ ꯃꯁꯥ ꯃꯁꯥꯅ ꯆꯪꯁꯤꯜꯂꯒ ꯑꯩꯁꯨ ꯋꯥꯁꯛꯀꯦ ꯍꯥꯏꯅ ꯋꯥꯁꯛꯆꯕ ꯉꯥꯛꯇꯅꯤ꯫ ꯃꯁꯤꯗꯩꯁꯤꯗ ꯃꯣꯏꯅ ꯄ꯭ꯔꯆꯥꯔ ꯇꯧꯅ ꯃꯣꯏꯗꯤ ꯐꯥꯔ ꯐꯥꯔ ꯋꯥꯁꯛꯍꯜꯂꯛꯏ ꯍꯥꯏꯕꯁꯦ ꯀꯪꯒ꯭ꯔꯦꯁ ꯄꯥꯔꯇꯤꯅ ꯃꯣꯏꯅ ꯋꯥꯆꯦꯞꯇ ꯊꯥꯒꯠꯂꯤꯗꯣ ꯃꯗꯨ ꯃꯋꯥ ꯂꯧꯕꯤꯔꯨꯅꯨ꯫ ꯑꯩꯈꯣꯏ ꯏꯁꯥꯅ ꯌꯥꯗꯅ ꯑꯩꯈꯣꯏꯗꯤ ꯊꯝꯕꯥꯜꯗ ꯄꯤꯔꯅꯤ ꯍꯥꯏꯗꯅ ꯏꯁꯥꯅ ꯌꯥꯗꯅ ꯋꯥꯁꯛꯑꯒ ꯑꯩꯈꯣꯏꯗꯤ ꯇꯁꯦꯡꯅ ꯕꯣꯖꯦꯟꯗ ꯄꯤꯔꯦ꯫